ꯂꯣꯏ ꯅꯤꯟꯊꯔꯦꯅꯦ꯫ ꯅꯍꯥꯟ ꯐꯌꯦꯡꯗ ꯕ꯭ꯂꯦꯛ ꯃꯦꯖꯤꯛꯅꯦꯅ ꯇꯧꯋꯦꯅ ꯀꯦꯂꯦꯟꯗꯔ ꯃꯩ ꯆꯥꯛꯑꯦ ꯍꯥꯏꯅ ꯇꯧꯕ ꯏꯃꯨꯡꯗꯨꯅꯦ ꯑꯩꯈꯣꯏ ꯉꯁꯤ ꯌꯧꯔꯛꯏꯁꯦ꯫ ꯑꯗꯣ ꯑꯁꯦꯡꯕ꯭ꯔꯥ ꯃꯥꯡꯕ꯭ꯔꯥ ꯈꯪꯗꯦꯅ ꯑꯩꯈꯣꯏꯁꯨ ꯂꯥꯛꯑ ꯌꯦꯡꯕꯅꯦ꯫ ꯑꯗꯣ ꯑꯁꯦꯡꯕ ꯑꯣꯏ ꯂꯩꯔꯝꯃꯦ ꯃꯣꯏꯒꯤꯁꯦ꯫ ꯁꯤ ꯐꯤꯌꯥꯡꯒꯁꯤ ꯁꯤ ꯂꯣꯏ ꯇꯨ ꯂꯩꯔꯝꯃꯦ ꯇꯨ ꯁꯨꯃꯥꯏꯅ꯫ ꯁꯤ ꯄꯣꯠ ꯆꯩꯁꯦ ꯂꯣꯏꯅ ꯃꯣꯏ ꯁꯨꯃꯥꯏꯅ ꯇꯧꯔꯦ ꯇꯨ꯫ ꯑꯗꯩꯗꯤ ꯁꯤꯒꯤ ꯀꯥꯡꯈꯟꯒꯁꯤꯁꯨ, ꯀꯥꯡꯈꯟꯁꯤꯁꯨ ꯃꯩ ꯊꯥꯔꯤ, ꯃꯩ ꯆꯥꯛꯏꯅꯦ ꯑꯩ꯫ ꯁꯤ ꯆꯈꯥꯏꯔꯤ ꯃꯌꯥꯝꯁꯤ ꯕ꯭ꯂꯦꯛ ꯃꯦꯖꯤꯛ ꯇꯧꯔꯒ ꯂꯣꯏ ꯆꯈꯥꯏꯔꯤꯅꯦ ꯑꯩ꯫ ꯁꯤꯕꯨ ꯃꯌꯥꯝ ꯍꯧꯖꯤꯛ ꯁꯤꯕꯨ ꯊꯥꯖꯅꯤꯡꯉꯥꯏꯒꯤ ꯑꯣꯏꯕ꯭ꯔꯕ ꯁꯤꯕꯨ? ꯁꯤ ꯃꯣꯏꯅ ꯇꯧꯔꯤꯅꯦ ꯑꯩ꯫ ꯉꯁꯤ ꯑꯃꯨꯛ ꯎꯄꯨꯒꯥꯁꯦ ꯁꯨꯃꯥꯏꯅ ꯂꯣꯏ ꯏꯟꯊꯨꯏ꯫ ꯁꯤ ꯐꯤꯌꯥꯡꯒꯁꯦ ꯌꯦꯡꯉꯣ ꯇꯨ, ꯀꯥꯁꯦ ꯏꯃꯨꯡꯁꯤ ꯂꯣꯏꯔꯝꯃꯦꯕ꯫ ꯑꯗꯨ ꯀꯤꯗꯅ ꯃꯌꯥꯝꯁꯦ ꯏꯃꯥ ꯏꯕꯦꯟ ꯈꯔ ꯉꯥꯛꯏ ꯃꯣꯏꯒꯤꯁꯦ꯫ ꯁꯤ ꯏꯃꯥ ꯏꯕꯦꯟꯁꯤꯡꯁꯤꯅ ꯁꯪꯕꯤꯔꯤ꯫ ꯃꯣꯏ ꯁꯣꯝꯗꯁꯨ ꯏꯄꯥ ꯏꯄꯟ ꯈꯔ ꯂꯩ꯫ ꯑꯉꯛꯄꯅꯤ, ꯑꯩꯈꯣꯏꯁꯨ ꯄꯥꯎꯗꯣ ꯇꯥꯕꯗꯗꯤ ꯐꯥꯒꯤ ꯃꯥꯜꯂꯦ, ꯑꯗꯣ ꯑꯁꯦꯡꯕꯒꯤ ꯑꯣꯏ ꯂꯩꯔꯝꯃꯦ ꯃꯣꯏꯒꯤꯁꯦ꯫ ꯁꯦ ꯄꯣꯠ ꯆꯩ ꯑꯝꯇ ꯊꯝꯐꯝ ꯃꯊꯣꯡ ꯃꯔꯝ ꯈꯪꯗꯕꯤ ꯃꯣꯏ ꯇꯧꯔꯤꯁꯦ꯫ ꯁꯤ ꯎꯄꯨꯒꯁꯦ ꯌꯦꯡꯉꯨ꯫ ꯑꯗꯨꯒ ꯁꯤꯗ ꯊꯣꯡꯅꯥꯎ ꯑꯃ, ꯁꯤꯅ ꯍꯧꯖꯤꯛ ꯍꯧꯖꯤꯛ ꯄꯥꯏꯔꯛꯄꯅꯦ꯫ ꯁꯤꯒꯤ ꯊꯣꯡꯅꯥꯎꯁꯤꯅ, ꯁꯤꯒꯤ ꯊꯣꯡꯁꯦ, ꯁꯤꯒꯤ ꯊꯣꯡꯅꯥꯎꯁꯦ, ꯑꯁꯤꯒꯤ ꯅꯥꯝꯃꯁꯦ, ꯁꯤꯒꯤ ꯅꯥꯝꯃꯁꯦ ꯍꯧꯖꯤꯛ ꯍꯧꯖꯤꯛꯇ ꯁꯤ ꯄꯥꯏꯔꯛꯄꯅꯦ꯫ ꯇꯨ ꯇꯥꯔꯛꯏꯅꯦ ꯑꯩ꯫ ꯑꯉꯛꯄꯅꯤ꯫ ꯑꯗꯨ ꯁꯤꯗ ꯂꯩꯔꯤꯕ ꯕꯣꯛꯁ ꯑꯉꯧꯕꯁꯦ, ꯁꯤꯁꯤꯅ ꯁꯤꯗ ꯊꯝꯕꯅꯦ꯫ ꯑꯅꯤ ꯑꯍꯨꯝꯂꯛ ꯁꯨꯔꯦ ꯁꯣꯝꯗ ꯍꯣꯡꯖꯤꯜꯂ ꯊꯝꯃꯤꯁꯦ꯫ ꯑꯗꯨ ꯑꯗꯨꯝ ꯇꯨꯃꯟꯕ ꯈꯥꯡ ꯉꯝꯗꯗꯅ ꯁꯤꯗ ꯌꯨꯝꯈꯠꯂ ꯊꯝꯃꯤꯅꯦ ꯑꯩ꯫ ꯑꯉꯛꯄ ꯐꯤꯕꯝꯗ ꯂꯩꯔꯝꯃꯦ ꯍꯧꯖꯤꯛ꯫ ꯀꯣꯛꯀ ꯉꯥꯎꯋꯦ꯫ ꯁꯣꯝꯗꯒꯤꯅ ꯂꯥꯏꯅꯤꯡꯊꯧ ꯀꯥꯔ? ꯑꯣ, ꯂꯥꯏꯅꯤꯡꯊꯧ ꯂꯩꯕꯅꯤ꯫ ꯑꯁ꯭ꯋꯥꯏꯗ ꯆꯥꯛ ꯊꯣꯡꯕ ꯇꯧ ꯌꯥꯏ꯫ ꯁꯤ ꯂꯥꯏꯅꯤꯡꯊꯧ ꯀꯥꯅꯤ꯫ ꯁꯤ ꯇꯧꯔꯝꯃꯤꯁꯦ ꯌꯦꯡꯉꯨꯁꯦ꯫ ꯁꯤ ꯃꯌꯥꯝ ꯊꯥꯖꯕꯤꯕ꯭ꯔꯣ ꯁꯤꯕꯨ? ꯑꯩꯁꯨ ꯊꯥꯖꯗꯦ꯫ ꯑꯗꯣ ꯍꯧꯖꯤꯛꯇꯤ ꯂꯥꯛꯀꯥꯟꯗꯗꯤ ꯑꯉꯛꯄ ꯐꯤꯕꯝꯗ ꯂꯩꯔꯝꯃꯦ ꯃꯣꯏꯒꯤꯁꯦ꯫ ꯑꯁꯨꯛꯀꯤ ꯃꯇꯤꯛ ꯌꯥꯝꯅ ꯍꯩꯔꯕ ꯖꯥꯠꯅꯤ ꯃꯣꯏꯁꯦ꯫ ꯌꯥꯔꯕꯣ? ꯌꯥꯔꯕꯣ? ꯊꯥꯡ ꯊꯥꯡꯖꯧꯁꯦ ꯀꯅꯥꯅ ꯌꯥꯔꯣꯏꯌꯦ꯫ ꯍꯦ, ꯂꯤꯗꯣꯅꯦ꯫ ꯅꯝꯃꯣ ꯐꯖꯅ ꯊꯥꯒꯠꯂꯣ꯫ ꯑꯩ ꯒꯤꯗꯤꯡ ꯒꯤꯗꯤꯡ ꯇꯥꯕ ꯃꯈꯣꯟ ꯇꯥꯏ, ꯌꯦꯡꯉꯨꯅꯦꯕ꯫ ꯍꯥ? ꯑꯧ꯫ ꯃꯈꯣꯟ ꯇꯥꯏꯅ ꯌꯦꯡꯉꯨꯅꯦꯕ, ꯀꯗꯛ ꯀꯗꯛ ꯍꯥꯏꯅ꯫ ꯃꯩ ꯆꯥꯛꯑꯦ꯫ ꯑꯩꯈꯣꯏ ꯌꯨꯝꯗ ꯃꯩ ꯆꯥꯛꯑꯦ꯫ ꯑꯩꯈꯣꯏ ꯌꯨꯝꯗ ꯃꯩ ꯆꯥꯛꯏꯌꯣ꯫ ꯇꯨ ꯑꯩꯈꯣꯏ, ꯇꯨ ꯃꯩ ꯆꯥꯛꯏꯌꯣ꯫ ꯐꯖꯅ ꯅꯪ ꯂꯥꯛꯁꯤꯜꯂꯒ ꯑꯩꯈꯣꯏ ꯌꯨꯝꯗ ꯃꯣꯏꯔꯥꯡꯖꯥꯎ ꯌꯨꯝꯗ ꯃꯩ ꯆꯥꯛꯏꯌꯣ꯫ ꯁꯤꯗꯤ ꯂꯩꯁꯤ ꯌꯥꯗ ꯅꯝꯕ꯫ ꯑꯃ ꯊꯛꯄ ꯅꯝꯃꯣ꯫ ꯅꯝꯃꯣꯕ꯫ ꯍꯣꯏ, ꯅꯪ ꯍꯥꯡꯉꯕꯅꯤ꯫ ꯃꯩ ꯆꯥꯛꯑꯦ꯫ ꯑꯩꯈꯣꯏ ꯌꯨꯝꯗ ꯃꯩ ꯆꯥꯛꯑꯦ꯫ ꯌꯨꯝꯗ ꯃꯩ ꯆꯥꯛꯏꯌꯣ꯫ ꯇꯨ ꯑꯩꯈꯣꯏ, ꯇꯨ ꯃꯩ ꯆꯥꯛꯏꯌꯣ꯫ ꯐꯖꯅ ꯅꯪ ꯂꯥꯛꯁꯤꯜꯂꯒ ꯑꯩꯈꯣꯏ ꯌꯨꯝꯗ ꯃꯣꯏꯔꯥꯡꯖꯥꯎ ꯌꯨꯝꯗ ꯃꯩ ꯆꯥꯛꯏꯌꯣ꯫ ꯁꯤꯗꯤ ꯂꯩꯁꯤ ꯌꯥꯗ ꯅꯝꯕ꯫ ꯑꯃ ꯊꯛꯄ ꯅꯝꯃꯣ꯫ ꯅꯝꯃꯣꯕ꯫ ꯍꯣꯏ, ꯅꯪ ꯍꯥꯡꯉꯕꯅꯤ꯫